ꯑꯁꯂꯥꯝ ꯑꯂꯩꯀꯨꯝ꯫ ꯌꯥꯝ ꯁꯥꯊꯤꯅ ꯍꯔꯥꯎꯖꯩ, ꯃꯌꯥꯝꯅ ꯁꯞꯄꯣꯔꯠ ꯇꯧꯕꯤꯕꯒꯤꯗꯃꯛꯇ ꯌꯥꯝ ꯁꯥꯊꯤꯅ ꯍꯔꯥꯎꯏ꯫ 2500 ꯌꯧꯈ꯭ꯔꯦ ꯁꯕꯁꯀ꯭ꯔꯥꯏꯕꯔꯁꯨ꯫ ꯑꯁꯤ ꯅꯈꯣꯏ ꯃꯌꯥꯝꯅ ꯁꯞꯄꯣꯔꯠ ꯇꯧꯕꯤꯕꯒꯤ ꯁꯤ ꯌꯧꯖꯕꯅꯤ꯫ ꯁꯞꯄꯣꯔꯠ ꯇꯧꯗ꯭ꯔꯒꯗꯤ ꯁꯤ ꯌꯧꯅꯤ ꯍꯥꯏꯕ ꯁꯨꯛꯊꯥ ꯊꯥꯖꯗꯦ꯫ ꯑꯗꯨ ꯆꯦꯅꯦꯜ ꯑꯃꯁꯨ ꯂꯩꯅ ꯂꯩꯅ ꯃꯌꯥꯝꯅ ꯑꯃꯨꯛ ꯍꯟꯗꯅ ꯁꯤꯒꯤ ꯑꯅꯧꯕ ꯆꯦꯅꯦꯜꯁꯤꯗ ꯁꯞꯄꯣꯔꯠ ꯇꯧꯕꯤꯗꯨꯅ 2500 ꯁꯕꯁꯀ꯭ꯔꯥꯏꯕꯔ ꯌꯧꯈ꯭ꯔꯤꯁꯦ ꯃꯌꯥꯝꯒꯤ ꯑꯩ ꯌꯥꯝ ꯁꯥꯊꯤꯅ ꯁꯨꯀ꯭ꯔꯤꯌꯥꯅꯤ꯫ Thank you very ꯃꯆꯅꯤ ꯂꯣꯏꯅꯃꯛꯄꯨ꯫ ꯑꯗꯨ ꯂꯥꯟꯒꯤ ꯄꯥꯎ ꯈꯔꯇꯪ ꯑꯗꯨꯝ ꯍꯥꯏꯖꯔꯝꯒꯦ ꯃꯌꯥꯝꯗ꯫ ꯑꯁꯨꯝ ꯇꯧꯗꯅ ꯍꯌꯦꯡ ꯐꯥꯎ ꯃꯌꯥꯝꯅ ꯑꯗꯨꯝ ꯁꯞꯄꯣꯔꯠ ꯇꯧꯕꯤꯌꯨ꯫ ꯑꯗꯨꯒ ꯑꯅꯧꯕ ꯃꯤꯑꯣꯏ ꯄꯥꯎ ꯂꯥꯡꯁꯤ ꯇꯥꯕ ꯌꯥꯎꯔꯒꯗꯤ ꯆꯦꯅꯦꯜ ꯑꯁꯤꯗ ꯄ꯭ꯂꯤꯖ ꯁꯕꯁꯀ꯭ꯔꯥꯏꯕ ꯇꯧꯕꯤꯔꯝꯃꯨ, ꯑꯗꯨꯒ ꯆꯦꯅꯦꯜꯁꯤ ꯂꯥꯏꯛ ꯇꯧꯕꯤꯔꯝꯃꯨ, ꯁꯤꯌꯔ ꯇꯧꯕꯤꯔꯝꯃꯨ꯫ ꯑꯗꯨ ꯂꯥꯟꯒꯤ ꯄꯥꯎ ꯈꯔꯇꯪ ꯃꯌꯥꯝꯗ ꯍꯥꯏꯖꯔꯛꯀꯦ꯫ ꯍꯧꯖꯤꯛ ꯍꯧꯖꯤꯛꯇ ꯂꯥꯟꯁꯤ ꯐꯤꯕꯝ ꯑꯃꯅꯤ꯫ ꯍꯧꯖꯤꯛ ꯍꯧꯖꯤꯛꯇ ꯂꯥꯟꯁꯤ ꯑꯇꯩ ꯑꯇꯩ ꯋꯥꯊꯣꯛ ꯃꯌꯥꯝ ꯊꯣꯛꯂꯛꯇꯅ ꯍꯧꯖꯤꯛ ꯒꯥꯖꯥ ꯃꯅꯨꯡꯁꯤꯗꯩ ꯄꯥꯎꯁꯦ ꯑꯗꯨ ꯌꯥꯝ ꯊꯣꯛꯂꯛꯇ꯭ꯔꯦ꯫ ꯄꯥꯎꯁꯤ ꯊꯣꯛꯂꯛꯇ꯭ꯔꯦ ꯍꯥꯏꯕꯗꯤ ꯃꯤꯗꯤꯌꯥꯁꯤꯗ ꯄꯥꯎꯁꯤ ꯊꯣꯛꯂꯛꯇ꯭ꯔꯦ꯫ ꯑꯗꯨꯒ ꯍꯧꯖꯤꯛ ꯍꯧꯖꯤꯛꯇ ꯒꯥꯖꯥ ꯃꯅꯨꯡꯁꯤꯗ ꯌꯥꯝ ꯀꯟꯅ ꯂꯥꯟꯁꯤ ꯇꯧꯅꯔꯦ꯫ ꯅꯍꯥꯟ ꯈꯔꯅꯤ ꯑꯃ ꯈꯖꯤꯛꯇꯪ ꯇꯞꯄꯨꯔꯦ, ꯃꯗꯨ ꯍꯧꯖꯤꯛꯇꯤ ꯌꯥꯝ ꯁꯥꯊꯤꯅ ꯂꯥꯟꯁꯤ ꯍꯦꯟꯖꯜꯂꯦ꯫ ꯍꯧꯖꯤꯛ ꯒꯥꯖꯥ ꯃꯅꯨꯡꯁꯤꯗ ꯌꯥꯝ ꯁꯥꯊꯤꯅ ꯍꯦꯟꯖꯜꯂꯦ꯫ ꯑꯗꯨꯒꯤ ꯃꯊꯛꯇ ꯈꯥꯟ ꯌꯨꯅꯨꯁꯇ ꯏꯖꯔꯥꯌꯦꯜꯒꯤ ꯁ꯭ꯇ꯭ꯔꯥꯏꯛꯇ ꯃꯤꯑꯣꯏ ꯇꯔꯦꯠ ꯑꯃ ꯁꯤꯕꯒꯤ ꯄꯥꯎꯁꯨ ꯂꯥꯛꯏ꯫ ꯑꯗꯨꯒ ꯁꯤꯁ ꯐꯥꯌꯔꯁꯤ ꯑꯣꯏꯅꯤ ꯍꯥꯏꯕꯁꯤ ꯁꯨꯞꯊꯥ ꯊꯥꯖꯗ꯭ꯔꯦ꯫ ꯀꯔꯤꯒꯤ ꯍꯥꯏꯕꯗꯤ ꯅꯦꯇꯟꯌꯥꯍꯨꯅ ꯍꯥꯏꯗꯣꯛꯈ꯭ꯔꯦ, ꯖꯕ ꯇꯛ ꯍꯃꯥꯁ ꯂꯣꯏꯗ꯭ꯔꯤ ꯐꯥꯎꯕ ꯒꯥꯖꯥ ꯃꯅꯨꯡꯗ ꯑꯗꯨꯒ ꯁꯤꯁ ꯐꯥꯌꯔ ꯑꯣꯏꯕ ꯌꯥꯔꯣꯏ ꯍꯥꯏꯅ꯫ ꯑꯗꯨ ꯀꯩꯗꯧꯅꯤ, ꯃꯈꯣꯏꯅ ꯆꯍꯤ ꯑꯃ ꯁꯨꯔꯦ ꯂꯥꯟ ꯇꯧꯔꯤꯁꯤ꯫ ꯏꯖꯔꯥꯌꯦꯜꯒꯤ ꯇꯔꯞꯇꯒꯤ ꯒꯥꯖꯥ ꯃꯅꯨꯡꯁꯤꯗ ꯃꯤꯆꯝ ꯀꯌꯥ ꯑꯃꯁꯨ ꯍꯥꯠꯈ꯭ꯔꯦ, ꯃꯗꯨꯗꯩꯗꯤ ꯂꯤꯗꯔ ꯀꯌꯥ ꯑꯃꯁꯨ ꯍꯥꯠꯈ꯭ꯔꯦ꯫ ꯑꯗꯨꯒꯁꯨ ꯃꯈꯣꯏꯅ ꯍꯃꯥꯁ ꯂꯣꯏꯁꯤꯟꯕ ꯉꯝꯗ꯭ꯔꯤ꯫ ꯑꯗꯨ ꯆꯍꯤ ꯂꯥꯈ ꯑꯃ, ꯆꯍꯤ ꯂꯤꯁꯤꯡ ꯂꯤꯁꯤꯡ ꯃꯥꯅ ꯒꯥꯖꯥ ꯃꯅꯨꯡꯁꯤꯗ ꯂꯥꯟ ꯇꯧꯔꯒꯁꯨ ꯃꯥꯅ ꯍꯃꯥꯁꯄꯨ ꯂꯣꯏꯁꯤꯟꯕ ꯉꯝꯂꯣꯏ꯫ ꯑꯗꯨꯒꯤ ꯃꯊꯛꯇ ꯍꯃꯥꯁꯁꯤꯅ ꯍꯟꯗꯛꯀꯤ ꯍꯧꯖꯤꯛꯅ ꯍꯦꯟꯅ ꯑꯔꯣꯏ ꯍꯦꯟꯅ ꯑꯦꯛꯇꯤꯚ ꯑꯣꯏꯈ꯭ꯔꯦ꯫ ꯑꯜ ꯀꯥꯁꯤꯝ ꯑꯗꯨꯗꯩꯗꯤ ꯂꯩꯔꯤꯕ ꯕ꯭ꯔꯤꯒꯦꯗ ꯃꯈꯩꯁꯦ ꯅꯧꯅ ꯃꯈꯣꯏꯒꯤ ꯃꯤꯁꯦ ꯌꯥꯝꯅ ꯖꯣꯏꯟ ꯑꯣꯏꯈꯤꯗꯨꯅ ꯌꯥꯝ ꯁꯥꯊꯤꯅ ꯍꯧꯖꯤꯛ ꯒꯥꯖꯥ ꯃꯅꯨꯡꯁꯤꯗ ꯖꯕꯂꯤꯌꯥ ꯀꯦꯝ ꯑꯗꯨꯗꯩꯗꯤ ꯁꯣꯝꯗꯅ ꯃꯐꯝ ꯀꯌꯥꯗ ꯌꯥꯝ ꯁꯥꯊꯤꯅ ꯕꯦꯠ ꯍꯅꯨꯟ ꯀꯔꯥ ꯍꯥꯏꯔꯤꯕ ꯃꯐꯝꯁꯤꯗ ꯌꯥꯝ ꯁꯥꯊꯤꯅ ꯑꯦꯛꯁꯄ꯭ꯂꯣꯁꯤꯚ ꯑꯣꯏꯍꯟꯈ꯭ꯔꯦ꯫ ꯑꯦꯛꯁꯄ꯭ꯂꯣꯁꯤꯚꯁꯤꯅ ꯀꯔꯤ ꯃꯑꯣꯡꯗꯅꯣ ꯍꯥꯏꯕꯗ ꯃꯈꯣꯏꯅ ꯁꯦꯝ ꯁꯥꯗꯅ ꯊꯝꯈꯤꯕ ꯃꯃꯥꯡꯉꯩꯗꯒꯤ, ꯃꯈꯣꯏꯅ ꯃꯃꯥꯡꯉꯩꯗꯒꯤ ꯍꯥꯏꯕꯨ ꯃꯔꯛ ꯃꯔꯛꯇ ꯑꯩꯈꯣꯏꯒꯤ ꯒꯂꯤ ꯒꯂꯤ ꯃꯗꯨꯗꯩꯗꯤ ꯂꯝꯕꯤ ꯂꯇꯥꯡ ꯏꯖꯔꯥꯌꯦꯜꯒꯤ ꯂꯥꯟꯃꯤ, ꯏꯖꯔꯥꯌꯦꯜꯒꯤ ꯕꯨꯜꯗꯣꯖꯔꯅ ꯈꯣꯒꯥꯏ ꯈꯣꯠꯇꯣꯛꯇꯨꯅ ꯊꯝꯈꯤꯕ ꯃꯐꯝ, ꯑꯗꯨꯗꯩꯗꯤ ꯕꯤꯜꯗꯤꯡ ꯊꯨꯒꯥꯏꯈꯤꯕ ꯃꯐꯝ, ꯑꯗꯨꯒꯨꯝꯕ ꯃꯐꯝ ꯀꯌꯥꯗ ꯑꯦꯛꯁꯄ꯭ꯂꯣꯁꯤꯚ ꯀꯌꯥ ꯃꯈꯣꯏꯅ ꯊꯝꯈꯤꯕ ꯑꯗꯨ ꯃꯈꯩꯗꯣ ꯍꯧꯖꯤꯛ ꯇꯠꯂ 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 ꯄꯣꯈꯥꯏꯍꯜꯂꯛꯏꯕꯅꯤ꯫ ꯑꯍꯥꯟꯕꯗ ꯑꯜ ꯀꯥꯁꯤꯝꯒꯤ ꯇꯔꯞꯇꯒꯤ ꯕꯦꯠ ꯍꯅꯨꯟ ꯍꯥꯏꯔꯤꯕ ꯃꯐꯝꯁꯤꯗ ꯏꯖꯔꯥꯌꯦꯜꯒꯤ ꯂꯥꯟꯃꯤ ꯄꯨꯕ ꯒꯥꯔꯤ ꯑꯗꯨꯒꯤ ꯃꯊꯛꯇ ꯍꯥꯏ ꯑꯦꯛꯁꯄ꯭ꯂꯣꯁꯤꯚ ꯗꯤꯚꯥꯏꯁ ꯁꯤꯖꯤꯟꯅꯔꯒ ꯑꯦꯇꯦꯛ ꯑꯃ ꯇꯧꯈꯤ꯫ ꯑꯗꯨꯒ ꯂꯣꯏꯅꯅ ꯑꯃꯨꯛꯀ ꯃꯈꯣꯏꯒꯤ ꯂꯥꯟꯃꯤ ꯄꯨꯕ ꯒꯥꯔꯤꯁꯤꯁꯨ ꯕꯦꯠ ꯂꯥꯍꯤꯌꯥꯗꯅꯤ, ꯁꯤꯅꯕꯨ ꯅꯣꯔꯗꯔꯟ ꯒꯥꯖꯥ ꯁ꯭ꯇ꯭ꯔꯤꯞꯇ, ꯁꯤꯗꯁꯨ ꯃꯈꯣꯏꯅ ꯄꯣꯈꯥꯏꯍꯟꯈꯤ, ꯃꯗꯨꯗꯩꯗꯤ ꯑꯦꯇꯦꯛ ꯇꯧꯈꯤ꯫ ꯑꯗꯨꯒ ꯑꯃꯨꯛꯀ ꯏꯖꯔꯥꯌꯦꯜꯒꯤ ꯂꯥꯟꯃꯤ ꯔꯤꯐ꯭ꯌꯨꯖꯤ ꯀꯦꯝ ꯑꯃꯈꯛꯇ ꯂꯣꯠꯇꯨꯅ ꯂꯩꯕ ꯀꯥꯟꯗ ꯖꯕꯂꯤꯌꯥ ꯀꯦꯝ ꯃꯅꯥꯛ ꯑꯁꯤꯗ, ꯑꯁꯤꯗ TVG ꯁꯦꯜ ꯑꯁꯤꯅꯆꯤꯡꯕ ꯀꯥꯞꯆꯤꯜꯈꯤ꯫ ꯑꯗꯩ ꯑꯃꯨꯛꯀ ꯃꯈꯣꯏꯒꯤ ꯂꯥꯟꯃꯤ ꯄꯨꯕ ꯒꯥꯔꯤ, ꯏꯖꯔꯥꯌꯦꯜꯒꯤ IDFꯀꯤ ꯃꯈꯣꯏꯒꯤ ꯇ꯭ꯔꯨꯞ ꯀꯦꯔꯤꯌꯔ ꯍꯥꯏꯕ ꯇꯥꯔꯦ, ꯑꯗꯨꯒꯤ ꯃꯊꯛꯇ ꯑꯜ ꯑꯂꯥꯃꯤ ꯑꯦꯔꯤꯌꯥ ꯍꯥꯏꯔꯤꯕ ꯃꯐꯝꯁꯤ, ꯁꯤꯁꯨ ꯖꯕꯂꯤꯌꯥ ꯀꯦꯝꯗꯅꯤ꯫ ꯑꯁꯤꯗꯁꯨ ꯃꯈꯣꯏꯅ ꯑꯦꯇꯦꯛ ꯇꯧꯈꯤ, ꯑꯜ ꯀꯥꯁꯤꯝꯒꯤ ꯇꯔꯞꯇꯒꯤ꯫ ꯃꯗꯨꯗꯩꯗꯤ ꯑꯃꯨꯛꯀ ꯁ꯭ꯅꯥꯏꯄꯔ ꯇꯧꯗꯨꯅ ꯃꯈꯣꯏꯒꯤ ꯏꯖꯔꯥꯌꯦꯜꯒꯤ ꯔꯤꯖꯤꯝ ꯑꯣꯐꯤꯁꯥꯔ ꯑꯃ ꯑꯕꯨ ꯑꯜ ꯑꯩꯁ ꯁ꯭ꯇ꯭ꯔꯤꯠ ꯍꯥꯏꯔꯤꯕ ꯃꯐꯝꯁꯤꯗ, ꯁꯤꯁꯨ ꯖꯕꯂꯤꯌꯥ ꯀꯦꯝꯗꯅꯤ, ꯒꯥꯖꯥ ꯁ꯭ꯇ꯭ꯔꯤꯞꯇ, ꯑꯁꯤꯗꯁꯨ ꯑꯦꯇꯦꯛ ꯇꯧꯈꯤ꯫ ꯃꯗꯨꯗꯩꯗꯤ ꯑꯜ ꯀꯨꯗꯨꯁꯀꯤ ꯇꯔꯞꯇꯒꯤ ꯒꯣꯔꯤꯂꯥ ꯁꯤꯁꯇꯦꯝꯗ, ꯒꯣꯔꯤꯂꯥꯒꯤ ꯃꯑꯣꯡꯗ ꯂꯨꯝꯗꯨꯅ ꯂꯩꯔꯒ ꯑꯩꯈꯣꯏꯒꯤ ꯑꯦꯝꯕꯨꯁ ꯇꯧꯕꯒꯤ ꯃꯑꯣꯡꯗ, ꯈꯪꯉꯤꯕ꯭ꯔꯥꯅꯦ? ꯃꯈꯣꯏꯒꯤ ꯂꯥꯟꯃꯤꯒꯤ ꯃꯊꯛꯇ ꯀꯩꯅꯣꯝ ꯇꯧꯈꯤ, ꯑꯦꯛꯁꯄ꯭ꯂꯣꯁꯤꯞ ꯇꯧꯈꯤꯕ, ꯑꯗꯨꯗꯩꯗꯤ ꯅꯣꯡꯃꯩ ꯀꯟꯅ ꯀꯥꯞꯆꯤꯜꯈꯤꯕ, ꯁꯤꯅꯆꯤꯡꯕ ꯂꯩꯔꯦ꯫ ꯑꯗꯨꯗꯩ ꯑꯃꯨꯛꯀ ꯖꯣꯏꯟ ꯑꯣꯄꯔꯦꯁꯟ ꯑꯃ ꯇꯧꯈꯤ, ꯑꯜ ꯀꯨꯗꯨꯁ ꯑꯃꯁꯨꯡ ꯑꯜ ꯑꯛꯁꯥ ꯕ꯭ꯔꯤꯒꯦꯗꯁꯤꯅ ꯃꯈꯣꯏꯒꯤ ꯏꯖꯔꯥꯌꯦꯜꯒꯤ ꯂꯥꯟꯃꯤ ꯄꯨꯟꯅ ꯂꯩꯕ ꯀꯥꯟꯗ 107 MM ꯔꯣꯀꯦꯠ ꯑꯁꯤꯅꯆꯤꯡꯕ ꯃꯈꯣꯏꯒꯤ ꯀꯟꯇ꯭ꯔꯣꯜ ꯁꯦꯟꯇꯔ, ꯍꯦꯗꯀ꯭ꯋꯥꯔꯇꯔ, ꯅꯦꯖꯔꯤꯟ ꯑꯦꯛꯁꯦꯁ ꯍꯥꯏꯔꯤꯕ ꯃꯐꯝꯁꯤꯗ, ꯁꯤꯗꯁꯨ 107 MM ꯑꯁꯤꯅꯆꯤꯡꯕ ꯀꯥꯞꯆꯤꯜꯈꯤ꯫ ꯑꯗꯨꯗꯩꯗꯤ ꯁꯣꯝꯗꯅꯕꯨ ꯕꯦꯠ ꯍꯅꯨꯟ ꯍꯥꯏꯔꯤꯁꯤꯗ ꯑꯃꯨꯛꯀ ꯇꯥꯔꯒꯦꯠ ꯇꯧꯔꯗꯨꯅ ꯏꯖꯔꯥꯌꯦꯜꯒꯤ ꯂꯥꯟꯃꯤ ꯒꯥꯔꯤ ꯑꯗꯨꯒꯤ ꯃꯊꯛꯇ ꯍꯥꯏ ꯑꯦꯛꯁꯄ꯭ꯂꯣꯁꯤꯞ ꯗꯤꯚꯥꯏꯁ ꯁꯤꯖꯤꯟꯅꯔꯗꯨꯅ ꯕꯦꯠ ꯍꯅꯨꯟ ꯍꯥꯏꯔꯤꯕ ꯃꯐꯝꯁꯤꯗ ꯄꯣꯈꯥꯏꯍꯟꯈꯤ꯫ ꯃꯗꯨꯗꯩ ꯑꯃꯨꯛꯀ ꯇꯥꯔꯒꯦꯠ ꯇꯧꯔꯗꯨꯅ ꯃꯈꯣꯏꯒꯤ ꯏꯖꯔꯥꯌꯦꯜꯒꯤ ꯂꯥꯟꯃꯤꯒꯤ ꯃꯊꯛꯇ ꯖꯕꯂꯤꯌꯥ ꯀꯦꯝ ꯅꯣꯔꯗꯔꯟ ꯒꯥꯖꯥꯁꯤꯗ ꯃꯣꯔꯇꯔ ꯁꯦꯜ ꯑꯁꯤꯅꯆꯤꯡꯕ ꯀꯥꯞꯆꯤꯜꯈꯤ꯫ ꯑꯗꯨꯗꯩ ꯌꯃꯟꯒꯤ ꯇꯔꯞꯇꯒꯤ 17 ꯗ꯭ꯔꯣꯟ, ꯃꯗꯨꯗꯩꯗꯤ 8 ꯀ꯭ꯔꯨꯏꯁ ꯃꯤꯁꯥꯏꯜ ꯑꯁꯤꯅꯆꯤꯡꯕ ꯀꯥꯞꯆꯤꯜꯈꯤ, ꯀꯩꯅꯣꯝ ꯇꯦꯜ ꯑꯕꯤꯕ ꯌꯣꯝꯍꯩ꯫ ꯑꯗꯨꯗꯩꯗꯤ F-18 ꯍꯥꯏꯕ ꯃꯈꯣꯏꯒꯤ ꯐꯥꯏꯇꯔ ꯑꯃ, ꯁꯤꯅꯕꯨ ꯃꯈꯣꯏꯒꯤ ꯃꯤꯁꯇꯦꯛꯇ, USAꯒꯤ ꯃꯤꯁꯇꯦꯛꯇꯅꯤꯁꯨ ꯍꯥꯏꯔꯤ, ꯈꯔ ꯑꯃꯅ ꯍꯥꯏꯔꯤ ꯌꯃꯟꯅꯁꯨ ꯂꯧꯗꯕꯅꯤ ꯍꯥꯏꯅ꯫ ꯑꯗꯣ ꯀꯔꯤꯝꯇ ꯈꯪꯗꯦ, ꯃꯁꯤꯒꯤ ꯄꯥꯎꯁꯦ ꯑꯁꯦꯡꯕ ꯑꯃ ꯍꯧꯖꯤꯛꯐꯥꯎ ꯊꯣꯛꯂꯛꯇ꯭ꯔꯤ꯫ ꯑꯁꯤꯃ ꯗꯤꯁꯇ꯭ꯔꯣꯏ ꯑꯣꯏꯈ꯭ꯔꯦ꯫ ꯑꯗꯨꯗꯩꯗꯤ ꯑꯃꯨꯛꯀ ꯃꯨꯖꯥꯍꯤꯗꯤꯟ ꯕ꯭ꯔꯤꯒꯦꯗꯅ 80 ꯀꯦꯂꯤꯕꯔ ꯃꯣꯔꯇꯔ ꯁꯦꯜ ꯑꯁꯤꯅꯆꯤꯡꯕꯁꯤꯅꯕꯨ ꯀꯗꯥꯏꯗꯅꯣ ꯍꯥꯏꯕ ꯕꯨꯔꯖꯤ ꯀꯦꯝꯞ ꯍꯥꯏꯔꯤꯕ ꯃꯐꯝꯁꯤꯗ, ꯁꯤꯅ ꯀꯗꯥꯏꯗꯅꯣ? ꯒꯥꯖꯥ ꯁ꯭ꯇ꯭ꯔꯤꯞꯇꯅꯤ꯫ ꯁꯤꯗꯁꯨ ꯀꯥꯞꯆꯤꯜꯈꯤ꯫ ꯑꯁꯨꯝ ꯇꯧꯗꯅ ꯍꯧꯖꯤꯛ ꯂꯩꯔꯤꯕ ꯕ꯭ꯔꯤꯒꯦꯗ ꯃꯈꯩꯁꯤꯅ ꯍꯧꯖꯤꯛ ꯒꯥꯖꯥ ꯃꯅꯨꯡꯁꯤꯗ ꯈꯥꯟ ꯌꯨꯅꯤꯁ ꯑꯣꯏꯒꯦꯔꯥ, ꯕꯦꯠ ꯂꯍꯤꯌꯥ ꯑꯣꯏꯒꯦꯔꯥ, ꯕꯦꯠ ꯍꯅꯨꯟ ꯑꯣꯏꯒꯦꯔꯥ, ꯖꯕꯂꯤꯌꯥ ꯑꯣꯏꯒꯦꯔꯥ, ꯅꯦꯖꯔꯤꯟ ꯑꯣꯏꯒꯦꯔꯥ, ꯃꯐꯝ ꯃꯐꯝꯗ ꯑꯦꯛꯁꯄ꯭ꯂꯣꯁꯤꯞ ꯁꯤꯟꯗꯨꯅ ꯊꯝꯈꯤꯕ ꯀꯌꯥꯗꯨ ꯃꯈꯣꯏꯒꯤ ꯚꯤꯍꯤꯀꯦꯜ, ꯏꯖꯔꯥꯌꯦꯜꯒꯤ ꯂꯥꯟꯃꯤ IDF ꯄꯨꯅꯤꯡꯉꯥꯏ ꯚꯤꯍꯤꯀꯦꯜ, ꯃꯈꯣꯏꯒꯤ ꯂꯥꯟꯃꯤ ꯄꯨꯅꯤꯡꯉꯥꯏ ꯒꯥꯔꯤ, ꯑꯗꯨꯒꯨꯝꯕ ꯂꯥꯛꯄ, ꯃꯥꯗ꯭ꯔꯦ D9 bulldozer ꯂꯥꯛꯄ, ꯃꯔꯀꯕꯥ ꯇꯦꯡꯁꯤꯗꯤ ꯇꯥꯗ꯭ꯔꯦ, ꯃꯔꯀꯕꯥ ꯇꯦꯡꯁꯤꯗꯤ ꯂꯣꯏꯈ꯭ꯔꯕ꯭ꯔꯥ ꯀꯔꯤꯝꯇ ꯈꯪꯗ꯭ꯔꯦ꯫ ꯒꯥꯖꯥ ꯃꯅꯨꯡꯗ ꯂꯩꯔꯤꯕ꯭ꯔꯥ, ꯅꯈꯣꯏ ꯂꯩꯇ꯭ꯔꯕ꯭ꯔꯥ, ꯀꯔꯤꯝꯇ ꯈꯪꯗ꯭ꯔꯦ꯫ ꯂꯩꯔꯝꯒꯅꯤ ꯈꯔ, ꯑꯗꯨ ꯑꯣꯏꯔꯁꯨ ꯑꯌꯥꯝꯕꯗꯨ ꯂꯣꯏꯅ ꯀꯩꯅꯣꯝꯗꯁꯨ, ꯂꯦꯕꯅꯟ ꯕꯣꯔꯗꯔꯗꯁꯨ ꯀꯥꯕꯛ ꯑꯃ ꯍꯤꯖꯕꯨꯜꯂꯥꯅ ꯇꯨꯝꯈ꯭ꯔꯕꯅꯤ꯫ ꯑꯗꯨꯝ ꯇꯧꯗꯅ ꯍꯧꯖꯤꯛ ꯀꯩꯅꯣꯝꯁꯤꯗꯁꯨ, ꯒꯥꯖꯥ ꯃꯅꯨꯡꯁꯤꯗꯁꯨ ꯂꯩꯔꯤꯕ꯭ꯔꯥ ꯂꯩꯇ꯭ꯔꯥ ꯎꯗ꯭ꯔꯦ ꯆꯦꯜꯕ, ꯁꯦꯡꯅ ꯍꯥꯏꯕꯗ꯫ ꯑꯗꯨꯒ ꯒꯥꯔꯤ ꯃꯆꯥꯁꯤꯗꯤ, ꯚꯦꯍꯤꯀꯜꯁꯤꯗꯤ ꯑꯗꯨꯝ ꯆꯦꯜꯂꯦꯕ, ꯒꯂꯤ ꯒꯅꯥꯏꯗ ꯎꯔꯦꯕ ꯚꯤꯗꯤꯑꯣꯗꯅꯦ, ꯑꯜ ꯖꯖꯤꯔꯥꯒꯤ ꯚꯤꯗꯤꯑꯣꯗ꯫ ꯑꯗꯨ ꯃꯈꯩꯗꯨꯅꯤ ꯍꯧꯖꯤꯛ ꯃꯈꯣꯏꯅ ꯄꯣꯈꯥꯏꯍꯜꯂꯤꯁꯦ꯫ ꯑꯗꯨ ꯄꯣꯈꯥꯏꯍꯜꯕꯗꯨ ꯁꯣꯏꯗꯅꯃꯛꯀꯤ ꯃꯤ ꯌꯥꯎꯔꯤꯕꯅꯦꯕ꯫ ꯑꯗꯨꯒꯤ ꯃꯊꯛꯇ ꯍꯧꯖꯤꯛ ꯏꯖꯔꯥꯌꯦꯜ ꯃꯅꯨꯡꯗ ꯅꯍꯥꯟꯗꯒꯤ ꯂꯥꯟ ꯍꯧꯕ ꯅꯨꯃꯤꯠꯇꯒꯤ ꯍꯧꯖꯤꯛ ꯐꯥꯎꯕ ꯏꯖꯔꯥꯌꯦꯜꯒꯤ ꯇꯦꯜ ꯑꯕꯤꯕꯇ ꯄ꯭ꯔꯣꯇꯦꯁꯅꯤ ꯍꯧꯖꯤꯛ ꯐꯥꯎ ꯆꯠꯂꯤꯔꯤꯁꯦ꯫ ꯀꯔꯤꯒꯤ ꯄ꯭ꯔꯣꯇꯦꯁꯅꯣ ꯍꯥꯏꯗꯨ ꯐꯥꯈ꯭ꯔꯤꯕ ꯃꯤ ꯊꯥꯗꯣꯛꯍꯟꯕ, ꯑꯗꯨꯒ ꯑꯊꯨꯕꯗ ꯂꯥꯟꯁꯤ ꯂꯦꯞꯄ ꯍꯥꯏꯅ꯫ ꯑꯗꯨ ꯅꯦꯇꯟꯌꯥꯍꯨꯁꯦ ꯂꯥꯟꯁꯤ ꯁꯨꯡꯂꯦꯞ ꯂꯦꯞꯅꯤꯡꯗꯦ꯫ ꯀꯔꯤꯒꯤ ꯍꯥꯏꯗꯤ ꯃꯥ ꯂꯩꯕꯥꯛꯁꯦ ꯄꯥꯝꯃꯤꯕꯅ, ꯃꯥ ꯂꯩꯕꯥꯛ ꯄꯥꯝꯕ ꯃꯤꯅꯤ꯫ ꯂꯩꯕꯥꯛ ꯄꯥꯝꯕ ꯃꯤꯅꯤ꯫ ꯑꯍꯣꯝꯗꯅꯕꯨ ꯁꯤꯔꯤꯌꯥꯗꯒꯤ ꯒꯣꯂꯥꯟ ꯍꯥꯏꯠꯇꯒꯤꯁꯨ ꯆꯪꯁꯤꯟꯗꯅ ꯚꯤꯂꯦꯖ ꯑꯃꯈꯛꯇ ꯆꯪꯁꯤꯜꯂꯨꯕꯗ ꯚꯤꯂꯦꯖꯇꯨꯗꯒꯤ ꯅꯨꯡ ꯂꯥꯡ ꯂꯪꯂꯛꯄꯗꯒꯤ ꯑꯗꯨꯗꯁꯨ ꯅꯣꯡꯃꯩ ꯀꯥꯞꯅꯕꯗꯒꯤ ꯄꯥꯎ ꯑꯃ ꯂꯥꯛꯏ꯫ ꯑꯗꯨꯗꯩꯗꯤ ꯍꯧꯖꯤꯛ ꯌꯃꯟꯅ ꯈꯨꯠꯁꯨ ꯈꯨꯠꯂꯥꯏ ꯇꯧꯗꯅ ꯀꯥꯞꯆꯤꯜꯂꯛꯏ ꯃꯌꯥꯏ ꯂꯣꯏꯅ ꯏꯔꯥꯟꯅ ꯁꯄ꯭ꯂꯥꯏ ꯇꯧꯔꯤꯕꯅꯦꯕ꯫ ꯏꯔꯥꯟꯁꯤ ꯍꯧꯖꯤꯛ USA, Israel ꯁꯤ ꯃꯈꯩꯁꯤꯒꯤ ꯑꯦꯝꯁꯤ ꯏꯔꯥꯟꯗꯅ ꯁꯣꯝꯗ ꯇꯧꯁꯟꯅꯔꯒ ꯃꯈꯣꯏꯒꯤ ꯑꯦꯝꯁꯤ ꯏꯔꯥꯟꯗ ꯊꯝꯃꯤꯕꯅꯦꯕ꯫ ꯏꯔꯥꯟꯁꯤꯒꯤ ꯃꯊꯛꯇ ꯂꯥꯟ ꯇꯥꯕꯒꯤꯁꯦ꯫ ꯑꯗꯨ ꯏꯔꯥꯟꯁꯨ ꯑꯗꯨꯅ ꯃꯔꯝ ꯑꯣꯏꯔꯦ꯫ ꯑꯗꯨꯅ ꯏꯔꯥꯟꯁꯨ ꯌꯃꯟꯁꯤꯗ ꯈꯨꯠꯁꯨ ꯈꯨꯠꯂꯥꯏꯁꯦ ꯄꯤꯔꯒ ꯇꯦꯁ ꯇꯧꯔꯤꯕꯅꯦꯕ꯫ ꯁꯤꯒꯤ ꯃꯤꯁꯥꯏꯜꯁꯤꯅ ꯀꯗꯥꯏ ꯐꯥꯎ ꯆꯪꯉꯤ, ꯁꯤꯒꯤ ꯃꯤꯁꯥꯏꯜꯁꯤ ꯏꯟꯇꯔꯁꯦꯞ ꯇꯧꯕ ꯉꯝꯕ꯭ꯔꯥ, ꯑꯗꯨ ꯉꯝꯕ꯭ꯔꯥ ꯍꯥꯏꯅ ꯃꯥꯁꯨ ꯆꯥꯡ ꯑꯃ ꯌꯦꯡꯉꯤꯕꯅꯦꯕ꯫ ꯃꯥꯁꯨ ꯑꯂꯣꯏꯕꯒꯤ ꯂꯥꯟ ꯑꯃꯗꯤ ꯃꯥꯁꯨ ꯇꯧꯕ ꯂꯥꯛꯈꯤꯗꯧꯔꯤꯕꯅꯤ ꯏꯖꯔꯥꯌꯦꯜꯒ ꯅꯠꯇ꯭ꯔꯒ ꯑꯃꯦꯔꯤꯀꯥꯒ꯫ ꯀꯔꯤ ꯍꯥꯏꯕꯗꯤ ꯍꯟꯗꯛꯀꯤ ꯄꯣꯖꯤꯁꯟꯁꯤ ꯃꯥꯏ ꯃꯊꯛꯇꯅꯤ, ꯍꯟꯗꯛꯀꯤ ꯑꯦꯇꯦꯛꯁꯦ ꯁꯤ ꯁꯨꯡꯁꯣꯏ ꯁꯣꯏꯗ꯭ꯔꯕꯅꯤ꯫ ꯑꯗꯣ ꯍꯧꯖꯤꯛ ꯍꯤꯖꯕꯨꯜꯂꯥꯕꯨꯗꯤ ꯇꯨꯃꯤꯟꯅ ꯂꯩꯔꯤ, 60 ꯗꯦꯖꯀꯤ ꯃꯥ ꯁꯤꯁꯐꯥꯌꯔꯅꯤ꯫ ꯑꯗꯨ ꯍꯤꯖꯕꯨꯜꯂꯥꯅ ꯍꯥꯏꯔꯤ 60 ꯗꯦꯖꯁꯤ ꯃꯅꯨꯡꯁꯤꯗ ꯁꯤꯒꯤ ꯕꯣꯔꯗꯔ ꯃꯌꯥꯁꯤꯗ ꯂꯩꯔꯤꯕ IDFꯀꯤ ꯂꯥꯟꯃꯤ, ꯏꯖꯔꯥꯌꯦꯜꯒꯤ ꯂꯥꯟꯃꯤ ꯄꯨꯝꯅꯃꯛ ꯊꯣꯛꯈꯤꯕ ꯂꯥꯛꯈꯤꯅꯤ꯫ ꯑꯗꯨ ꯊꯣꯛꯇ꯭ꯔꯒꯗꯤ ꯇꯨꯡꯗ ꯑꯗꯨꯒꯤ ꯊꯣꯛꯄ ꯃꯥꯒꯤꯁꯨ ꯀꯔꯤ ꯆꯠꯊꯔꯛꯄꯅꯣ ꯑꯗꯨ ꯃꯌꯥꯝꯅ ꯌꯦꯡꯕ ꯇꯥꯏ꯫ ꯑꯗꯨ ꯉꯁꯤꯒꯤꯗꯤ ꯁꯤ ꯐꯥꯎꯕꯗꯅꯤ ꯄꯥꯎꯁꯦ꯫ ꯑꯗꯨ ꯃꯌꯥꯝ ꯑꯅꯧꯕ ꯌꯦꯡꯕꯤꯕ ꯂꯩꯔꯒꯗꯤ ꯁꯕꯁꯀ꯭ꯔꯥꯏꯕ ꯇꯧꯕꯤꯔꯝꯃꯨ, ꯂꯥꯏꯛ ꯇꯧꯕꯤꯔꯝꯃꯨ, ꯑꯗꯨ ꯈꯛꯇꯅꯤ꯫ ꯃꯗꯨ ꯌꯥꯝꯅ ꯍꯔꯥꯎꯖꯩ 2500 ꯁꯕꯁꯀ꯭ꯔꯥꯏꯕꯔ ꯌꯧꯕꯒꯤꯗꯃꯛꯇ꯫ ꯑꯗꯨꯗ ꯉꯁꯤꯒꯤꯗꯤ ꯁꯤꯗ ꯂꯣꯏꯖꯔꯦ꯫ ꯑꯗꯣ ꯍꯣꯔꯦꯟ ꯃꯇꯝ ꯈꯖꯤꯛꯇꯪ ꯐꯪꯉꯒꯗꯤ ꯂꯥꯏꯚ ꯊꯣꯛꯂꯛꯄ꯭ꯔꯥ ꯀꯩꯅꯣ ꯌꯦꯡꯒꯦ꯫ ꯑꯩꯁꯨ ꯚꯦꯔꯟ ꯆꯪꯒꯅꯤꯕꯅꯤ ꯍꯧꯖꯤꯛ꯫ ꯑꯗꯨ ꯁꯤꯗ ꯂꯣꯏꯖꯔꯦ꯫ ꯑꯁꯂꯥꯃꯨ ꯑꯂꯥꯏꯀꯨꯝ꯫